ꯑꯍꯥꯟꯕꯗ ꯉꯁꯤ ꯃꯔꯨꯑꯣꯏꯕ ꯄꯥꯎ꯫ ꯃꯅꯤꯄꯨꯔꯒꯤ ꯕꯣꯔꯗꯔ ꯑꯦꯔꯤꯌꯥꯁꯤꯡꯗ ꯁꯦꯀ꯭ꯌꯨꯔꯤꯇꯤꯒꯤ ꯃꯄꯥꯡꯒꯜ ꯀꯟꯈꯠꯍꯟꯅꯕ ꯊꯕꯛ ꯄꯥꯏꯈꯠꯂꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯈꯨꯔꯨꯝꯖꯔꯤ꯫ STV ꯄꯥꯎꯃꯤꯡ ꯇꯥꯕꯤꯔꯤꯕꯁꯤꯡ ꯇꯔꯥꯝꯅ ꯑꯣꯛꯆꯕ ꯂꯣꯏꯅꯅ ꯄꯥꯎ ꯁꯟꯗꯣꯛꯅ ꯄꯤꯖꯔꯤ꯫ ꯃꯅꯤꯄꯨꯔꯒꯤ ꯕꯣꯔꯗꯔ ꯑꯦꯔꯤꯌꯥꯁꯤꯡꯗ ꯁꯦꯀ꯭ꯌꯨꯔꯤꯇꯤꯒꯤ ꯃꯄꯥꯡꯒꯜ ꯀꯟꯈꯠꯍꯟꯅꯕ ꯊꯕꯛ ꯄꯥꯏꯈꯠꯂꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ ꯑꯦꯁꯦꯝꯕ꯭ꯂꯤꯒꯤ ꯁ꯭ꯇꯥꯔ ꯀ꯭ꯋꯦꯁꯆꯟꯗ ꯇꯦꯡꯅꯧꯄꯜ ꯀꯦꯟꯗ꯭ꯔꯒꯤ MLA D ꯀꯣꯔꯨꯡꯊꯥꯡꯅ ꯍꯪꯂꯛꯄ ꯋꯥꯍꯪꯒꯤ ꯄꯥꯎꯈꯨꯝꯗ ꯐꯣꯡꯗꯣꯛꯈ꯭ꯔꯦ꯫ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯅꯣꯔꯊ ꯏꯁ꯭ꯠꯀꯤ ꯏꯟꯇꯔꯅꯦꯁꯅꯦꯜ ꯕꯣꯔꯗꯔꯒ ꯅꯛꯅꯅ ꯂꯩꯔꯤꯕ ꯁ꯭ꯇꯦꯠ ꯃꯔꯤꯒꯤ ꯕꯣꯔꯗꯔ ꯑꯦꯔꯤꯌꯥꯁꯤꯡꯗ ꯁꯦꯀ꯭ꯌꯨꯔꯤꯇꯤ ꯀꯟꯈꯠꯍꯟꯅꯕ ꯍꯟꯗꯛ ꯍꯣꯝ ꯃꯤꯅꯤꯁꯇꯔꯒ ꯋꯥꯔꯤ ꯁꯥꯟꯅꯈ꯭ꯔꯦ꯫ ꯋꯥꯔꯤ ꯁꯥꯟꯅꯕꯗꯨ ꯌꯥꯅꯈꯤꯕ ꯋꯥꯐꯝꯁꯤꯡ ꯊꯕꯛꯇ ꯑꯣꯟꯊꯣꯔꯛꯂꯕ ꯃꯇꯨꯡꯗ ꯕꯣꯔꯗꯔ ꯑꯦꯔꯤꯌꯥꯁꯤꯡꯗ ꯁꯦꯀ꯭ꯌꯨꯔꯤꯇꯤ ꯃꯄꯥꯡꯒꯜ ꯀꯟꯈꯠꯍꯜꯂꯒꯅꯤ ꯍꯥꯏꯈꯤ꯫ ꯑꯩꯈꯣꯏ ꯍꯟꯗꯛ ꯔꯤꯁꯦꯟꯠꯂꯤ ꯃꯤꯖꯣꯔꯥꯝꯗ ꯕꯣꯔꯗꯔ ꯁ꯭ꯇꯦꯠ ꯑꯅꯤ ꯑꯍꯨꯝꯁꯤꯒꯤ ꯆꯤꯐ ꯃꯤꯅꯤꯁꯇꯔꯁꯤꯡꯅꯦ, ꯑꯗꯨꯒ ꯍꯣꯝ ꯃꯤꯅꯤꯁꯇꯔꯁꯤꯡ, ꯌꯨꯅꯤꯌꯟ ꯍꯣꯝ ꯃꯤꯅꯤꯁꯇꯔ ꯌꯥꯎꯅ ꯑꯩꯈꯣꯏ ꯃꯤꯇꯤꯡ ꯑꯃ ꯌꯥꯝ ꯁꯥꯡꯅ ꯇꯧꯏ꯫ ꯑꯗ ꯑꯩꯈꯣꯏꯒꯤ ꯕꯣꯔꯗꯔ ꯑꯦꯔꯤꯌꯥꯁꯤꯡꯗ ꯂꯩꯔꯤꯕ ꯄꯨꯂꯤꯁ ꯁ꯭ꯇꯦꯁꯟꯁꯤꯡꯁꯤ ꯁ꯭ꯇ꯭ꯔꯦꯡꯊꯟ ꯇꯧꯅꯕꯒꯤ ꯌꯥꯝ ꯁꯦꯔꯤꯌꯁꯂꯤ ꯈꯟꯅꯩ꯫ ꯃꯗꯨ ꯍꯧꯖꯤꯛꯀꯤ Tengnoupal is part of border ꯀꯩꯅꯣꯅꯤꯅ, ꯑꯗ ꯍꯥꯏꯔꯤꯕ ꯆꯨꯔꯆꯥꯟꯄꯨꯔꯒꯤ ꯁꯥꯏꯠ, ꯎꯈ꯭ꯔꯨꯜꯒꯤ ꯁꯥꯏꯠꯁꯤꯗ ꯕꯣꯔꯗꯔ ꯑꯦꯔꯤꯌꯥꯁꯤꯡꯗ ꯂꯩꯔꯤꯕ ꯄꯨꯂꯤꯁꯁꯤꯡꯁꯤ ꯁ꯭ꯇ꯭ꯔꯦꯡꯊꯟ ꯇꯧꯅꯕꯒꯤ ꯄ꯭ꯔꯣꯚꯤꯖꯟꯗ ꯑꯩꯈꯣꯏꯒꯤ ꯃꯗꯨꯒꯤ ꯗꯤꯁꯀꯁꯟꯗꯨꯗ ꯍꯧꯖꯤꯛꯀꯤ ꯍꯥꯏꯔꯤꯕ ꯇꯦꯡꯅꯧꯄꯜꯁꯤ ꯌꯥꯎꯋꯦ꯫ ꯑꯗꯨꯅ ꯑꯩꯈꯣꯏꯅ ꯑꯣꯚꯔꯑꯣꯜ ꯕꯣꯔꯗꯔ ꯑꯦꯔꯤꯌꯥꯒꯤ ꯁ꯭ꯇ꯭ꯔꯦꯡꯊꯅꯤꯡ ꯇꯧꯕꯒꯤꯁꯤꯗ ꯄ꯭ꯔꯣꯄꯣꯖꯦꯜ ꯊꯥꯕ ꯀꯥꯟꯗ ꯍꯧꯖꯤꯛꯀꯤꯁꯤ ꯁꯣꯏꯗꯅ ꯌꯥꯎꯔꯤ꯫ ꯑꯗꯨ ꯁꯦꯡꯁꯟ ꯇꯧꯔꯛꯄꯒ ꯁꯥꯟꯅꯅꯕ ꯑꯗꯨꯝ ꯀꯩꯅꯣ ꯇꯧꯖꯩ꯫ ꯌꯨ ꯊꯤꯡꯅꯅꯕ ꯍꯣꯠꯅꯕꯗ ꯄ꯭ꯔꯣꯍꯤꯕꯤꯁꯟ ꯑꯦꯛ ꯑꯁꯤ ꯑꯦꯃꯦꯟ ꯇꯧꯕ ꯅꯠꯇ꯭ꯔꯒꯅ ꯌꯨ ꯊꯤꯡꯅꯅꯕ ꯑꯈꯟꯅꯕ ꯁꯤꯁꯇꯦꯝ ꯑꯃ ꯄꯨꯊꯣꯛꯄ ꯇꯉꯥꯏꯐꯗ꯭ꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ MLA ꯃꯦꯘꯆꯟꯗ꯭ꯔꯅ ꯄꯨꯈꯠꯂꯛꯄ ꯀꯣꯂꯤꯡ ꯑꯦꯇꯦꯟꯁꯟ ꯃꯣꯁꯟ ꯑꯃꯒꯤ ꯄꯥꯎꯈꯨꯝ ꯄꯤꯕꯗ ꯐꯣꯡꯗꯣꯛꯈ꯭ꯔꯦ꯫ ꯃꯥꯅ ꯃꯈꯥ ꯇꯥꯔꯗꯨꯅ ꯍꯧꯈꯤꯕ ꯖꯨꯂꯥꯏ ꯇꯥꯡ 28 ꯑꯃꯁꯨꯡ 29ꯗ ꯑꯣꯏꯅꯥꯝ ꯁꯣꯝꯕꯨꯡꯗ ꯌꯨ ꯊꯛꯄꯗ ꯃꯤꯑꯣꯏ ꯃꯉꯥ ꯂꯩꯈꯤꯗꯕ ꯑꯃꯗꯤ ꯃꯤꯑꯣꯏ 81 ꯍꯣꯁꯄꯤꯇꯥꯜꯗ ꯂꯥꯏꯀꯠꯅꯈꯤꯕ ꯊꯧꯗꯣꯛ ꯑꯗꯨ ꯂꯥꯏꯕꯛ ꯊꯤꯕꯅꯤ꯫ ꯀꯁꯇꯃꯔꯤ ꯍꯥꯏꯗꯨꯅ ꯃꯗꯨꯗꯒꯤ ꯄꯨꯊꯣꯔꯛꯄ ꯌꯨꯁꯤꯡꯅ ꯄ꯭ꯔꯖꯥ ꯃꯤꯌꯥꯝꯗ ꯁꯣꯛꯍꯜꯂꯛꯂꯕꯅꯤꯅ ꯀꯁꯇꯃꯔꯤ ꯍꯥꯏꯕ ꯊꯝꯗꯅ ꯄꯨꯟꯅ ꯌꯨ ꯊꯤꯡꯅꯅꯕ ꯊꯕꯛ ꯄꯥꯏꯈꯠꯃꯤꯟꯅꯕ ꯇꯉꯥꯏꯐꯗ꯭ꯔꯦ, ꯅꯠꯇ꯭ꯔꯒꯅ ꯄꯨꯊꯣꯛꯂꯤꯕ ꯀꯁꯇꯃꯔꯤꯒꯤ ꯌꯨꯁꯤꯡ ꯑꯗꯨ ꯑꯇꯣꯞꯄꯗ ꯍꯦꯟꯗꯣꯛꯍꯟꯗꯅꯕ ꯌꯨ ꯄꯨꯊꯣꯛꯂꯤꯕꯁꯤꯡꯒꯤ ꯒꯦꯠꯇ ꯄꯨꯂꯤꯁ ꯉꯥꯛꯍꯟꯗꯨꯅ ꯊꯝꯕ ꯃꯊꯧ ꯇꯥꯔꯦ꯫ ꯌꯨ ꯄꯨꯊꯣꯛꯁꯤ ꯍꯥꯏꯔꯒꯅ ꯇꯁꯦꯡꯅ ꯍꯛꯆꯥꯡꯗ ꯁꯣꯛꯂꯣꯏꯗꯕ, ꯍꯥꯏꯖꯤꯅꯤꯛ ꯑꯣꯏꯕ ꯃꯑꯣꯡꯗ ꯄꯨꯊꯣꯛꯄ ꯌꯥꯕ꯭ꯔꯥ ꯍꯥꯏꯕꯁꯨ ꯍꯥꯎꯁꯅ ꯄꯨꯟꯅ ꯈꯟꯅꯗꯨꯅ ꯑꯃꯠꯇ ꯑꯣꯏꯅ ꯋꯥꯔꯦꯞ ꯂꯧꯃꯤꯟꯅꯁꯤ꯫ ꯑꯣꯏꯅꯥꯝ ꯁꯣꯝꯕꯒꯤ ꯊꯧꯗꯣꯛꯁꯤꯒꯤ ꯃꯇꯥꯡꯗ ꯀꯝꯄꯦꯟꯁꯦꯁꯟ ꯄꯤꯕ ꯋꯥꯐꯝ ꯑꯗꯨ ꯁꯔꯀꯥꯔ ꯑꯁꯤꯅ ꯀꯨꯞꯅ ꯈꯟꯅꯔꯒ ꯀꯔꯤ ꯇꯧꯕ ꯌꯥꯕꯒꯦ ꯍꯥꯏꯕꯗꯨ ꯌꯦꯡꯁꯤꯟꯒꯅꯤ ꯍꯥꯏꯈꯤ꯫ ꯂꯨꯄꯥ 304 ꯄꯤꯕ ꯍꯥꯔ ꯕꯦꯒ ꯑꯃꯗ ꯂꯨꯄꯥ 950ꯗ ꯌꯣꯜꯂꯦ꯫ ꯃꯅꯤꯄꯨꯔ ꯁꯔꯀꯥꯔꯒꯤ ꯑꯦꯒ꯭ꯔꯤꯀꯜꯆꯔ ꯃꯤꯅꯤꯁꯇꯔ ꯑꯃꯗꯤ ꯑꯣꯐꯤꯁꯤꯌꯦꯜꯁꯤꯡꯅ ꯃꯔꯤ ꯂꯩꯅꯕ ꯗꯤꯂꯔꯁꯤꯡꯒꯤ ꯃꯊꯛꯇ ꯃꯤꯠꯌꯦꯡ ꯆꯪꯍꯟꯅꯤꯡꯏ ꯍꯥꯏꯅ ꯁꯨꯒꯅꯨ ꯀꯦꯟꯗ꯭ꯔꯒꯤ MLA ꯀꯦ ꯔꯟꯖꯤꯠꯅ ꯉꯁꯤ ꯑꯦꯁꯦꯝꯕ꯭ꯂꯤꯒꯤ ꯀꯣꯂꯤꯡ ꯑꯦꯇꯦꯟꯁꯟꯒꯤ ꯈꯟꯅ ꯅꯩꯅꯕꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯃꯅꯤꯄꯨꯔꯗ ꯍꯥꯔ ꯃꯔꯥꯡ ꯀꯥꯏꯅ ꯐꯪꯗ꯭ꯔꯤꯕꯒꯤ ꯃꯔꯝ ꯀꯔꯤꯒꯤꯅꯣ, ꯐꯥꯔꯃꯔꯁꯤꯡꯒꯤꯗꯃꯛ ꯀꯔꯤ ꯀꯔꯤ ꯊꯕꯛ ꯂꯧꯈꯠꯂꯕꯒꯦ ꯍꯥꯏꯕ ꯋꯥꯐꯝ ꯊꯝꯈꯤ꯫ ꯑꯦꯒ꯭ꯔꯤꯀꯜꯆꯔ ꯃꯤꯅꯤꯁꯇꯔ ꯚꯤ ꯍꯪꯈꯥꯂꯤꯌꯥꯅ ꯍꯥꯔ ꯃꯃꯜ ꯍꯦꯟꯅ ꯌꯣꯜꯂꯤꯕꯁꯤꯡ ꯌꯦꯡꯁꯤꯟꯅꯕ ꯃꯔꯤ ꯂꯩꯅꯕ ꯗꯤꯂꯔ ꯑꯃꯗꯤ ꯄꯨꯂꯤꯁ ꯗꯤꯄꯥꯔꯠꯃꯦꯟꯠꯗ ꯈꯪꯍꯟꯈ꯭ꯔꯦ꯫ ꯃꯅꯤꯄꯨꯔꯒꯤ ꯍꯥꯔꯒꯤ ꯑꯋꯥꯠꯄ ꯈꯔ ꯍꯧꯖꯤꯛ ꯂꯩꯔꯤꯕ ꯑꯁꯤ ꯂꯝꯕꯤ ꯊꯣꯡꯒꯤ ꯐꯤꯕꯝ ꯐꯠꯇꯕ ꯑꯃꯗꯤ ꯍꯥꯔ ꯂꯧꯔꯤꯕ ꯃꯐꯝꯗꯨꯒꯤ ꯃꯔꯥꯡ ꯀꯥꯏꯅ ꯍꯥꯔ ꯂꯧꯕ ꯐꯪꯗꯕꯗꯒꯤꯅꯤ꯫ ꯑꯋꯥꯠꯄ ꯈꯔ ꯂꯩꯔꯕꯁꯨ ꯍꯧꯖꯤꯛꯁꯨ ꯗꯤꯄꯥꯔꯠꯃꯦꯟꯠꯀꯤ ꯁ꯭ꯇꯣꯛꯇ ꯍꯥꯔ ꯕꯦꯒ 4,000 ꯍꯦꯟꯅ ꯂꯩꯔꯤ꯫ ꯂꯝꯕꯤꯗꯁꯨ ꯇ꯭ꯔꯛ 10ꯒꯤ ꯃꯊꯛꯇ ꯍꯥꯔ ꯄꯨꯁꯤꯜꯂꯛꯂꯦ꯫ ꯐꯥꯔꯃꯔꯁꯤꯡꯒꯤ ꯃꯍꯨꯠꯇ ꯍꯥꯔ ꯋꯥꯠꯇꯅꯕ ꯗꯤꯄꯥꯔꯠꯃꯦꯟꯠꯀꯤ ꯃꯥꯏꯀꯩꯗꯒꯤ ꯍꯣꯠꯅꯕ ꯌꯥꯕ ꯊꯕꯛꯁꯤꯡ ꯄꯥꯏꯈꯠꯀꯅꯤ ꯍꯥꯏꯈꯤ꯫ ꯁꯨꯄ꯭ꯔꯤꯝ ꯀꯣꯔꯠ ꯑꯃꯗꯤ ꯃꯅꯤꯄꯨꯔ ꯍꯥꯏ ꯀꯣꯔꯠꯀꯤ ꯑꯣꯔꯗꯔ ꯂꯩꯉꯥꯛꯅ ꯏꯀꯥꯏ ꯈꯨꯝꯅꯕꯤꯌꯨ ꯑꯃꯗꯤ ꯃꯈꯣꯏꯒꯤ ꯊꯥꯒꯤ ꯇꯣꯂꯣꯞ ꯄꯨꯂꯤꯁ ꯀꯣꯟꯁꯇꯦꯕꯜꯁꯤꯡꯅ ꯐꯪꯂꯤꯕ ꯑꯁꯤꯒ ꯃꯥꯟꯅꯍꯜꯂꯨ ꯍꯥꯏꯅ ꯗꯥꯕꯤ ꯇꯧꯗꯨꯅ ꯍꯣꯝ ꯒꯥꯔꯗꯁꯤꯡꯅ ꯆꯪꯁꯤꯜꯂꯛꯂꯤꯕ ꯆꯔꯥ ꯍꯦꯟꯕꯒꯤ ꯈꯣꯡꯖꯪꯗ ꯉꯁꯤ ꯐꯥꯎꯕꯗ ꯄꯨꯂꯤꯁꯅ ꯍꯣꯝ ꯒꯥꯔꯗ ꯄꯔꯁꯅꯦꯜ 25 ꯂꯧꯈꯠꯈ꯭ꯔꯦ꯫ ꯍꯣꯝ ꯒꯥꯔꯗ ꯄꯔꯁꯅꯦꯜ ꯃꯉꯥ ꯃꯉꯥꯅ ꯁꯔꯨꯛ ꯌꯥꯗꯨꯅ ꯁꯤꯗ꯭ꯔꯤ ꯐꯥꯎꯕ ꯈꯨꯗꯥꯡ ꯆꯔꯥ ꯍꯦꯟꯕꯒꯤ ꯈꯣꯡꯖꯪ ꯆꯪꯁꯤꯜꯂꯛꯄ ꯑꯗꯨ ꯉꯁꯤ ꯃꯉꯥꯁꯨꯕ ꯕꯦꯠꯁꯀꯤ ꯄꯔꯁꯅꯦꯜ ꯃꯉꯥ ꯄꯨꯂꯤꯁꯅ ꯂꯝꯐꯦꯜꯗ ꯂꯩꯕ ꯍꯣꯝ ꯒꯥꯔꯗꯀꯤ ꯑꯣꯐꯤꯁ ꯀꯝꯄ꯭ꯂꯦꯛꯁ ꯃꯃꯥꯡꯗꯒꯤ ꯂꯧꯈꯠꯈ꯭ꯔꯦ꯫ ꯃꯈꯣꯏ ꯃꯉꯥꯒꯤ ꯃꯁꯥꯒꯤ ꯐꯤꯕꯝ ꯁꯣꯛꯆꯤꯜꯂꯛꯄꯗꯒꯤ ꯄꯨꯂꯤꯁꯅ ꯈꯨꯗꯣꯡꯊꯤꯕ ꯊꯣꯔꯛꯄ ꯌꯥꯏ ꯈꯟꯕꯗꯒꯤ ꯃꯈꯣꯏꯕꯨ ꯂꯧꯈꯠꯈꯤꯕꯅꯤ꯫ ꯃꯈꯥ ꯇꯥꯅ ꯄꯔꯁꯅꯦꯜ ꯃꯉꯥ ꯑꯃꯨꯛ ꯆꯔꯥ ꯍꯦꯟꯕꯒꯤ ꯈꯣꯡꯖꯪ ꯆꯪꯁꯤꯟꯕ ꯍꯧꯈ꯭ꯔꯦ꯫ ꯃꯤꯑꯣꯏ ꯃꯉꯥ ꯑꯗꯨꯗꯤ ꯑꯦꯝ ꯁꯨꯕꯣꯜ, ꯁꯤꯑꯩꯆ ꯁꯨꯔꯆꯟꯗ꯭ꯔ, ꯑꯦꯟ ꯆꯟꯗ꯭ꯔꯀꯨꯃꯥꯔ, ꯃꯍꯃꯗ ꯐꯤꯔꯣꯖ ꯈꯥꯟ ꯑꯃꯗꯤ ꯑꯦꯁ ꯁꯨꯔꯖꯤꯠꯅꯤ꯫ ꯄꯟꯕ ꯌꯥꯏ, ꯍꯣꯝ ꯒꯥꯔꯗꯁꯤꯡꯅ ꯇꯥꯜꯂꯤꯕ ꯗꯥꯕꯤ ꯑꯁꯤ ꯆꯞ ꯆꯥꯅ ꯄꯤꯕ ꯉꯝꯗ꯭ꯔꯕꯁꯨ ꯁꯔꯀꯥꯔ ꯑꯁꯤꯅ ꯃꯈꯣꯏꯒꯤꯗꯃꯛꯇ ꯑꯉꯝꯕ ꯊꯥꯛꯇ ꯍꯣꯠꯅꯗꯨꯅ ꯄꯤꯕ ꯌꯥꯕꯁꯤꯡꯗꯤ ꯄꯤꯒꯅꯤ ꯍꯥꯏꯅ ꯍꯣꯝꯒꯤ ꯆꯥꯔꯖꯁꯨ ꯄꯨꯔꯤꯕ ꯆꯤꯐ ꯃꯤꯅꯤꯁꯇꯔ ꯑꯦꯟ ꯕꯤꯔꯦꯟꯅ ꯍꯧꯖꯤꯛ ꯆꯠꯊꯔꯤꯕ ꯑꯦꯁꯦꯝꯕ꯭ꯂꯤ ꯃꯤꯐꯝꯗ ꯐꯣꯡꯗꯣꯛꯄ ꯂꯩꯈ꯭ꯔꯕꯅꯤ꯫ ꯍꯧꯖꯤꯛ ꯃꯈꯥ ꯇꯥꯕ ꯄꯥꯎ ꯂꯥꯛꯇ꯭ꯔꯤꯉꯩꯗ ꯇꯦꯟꯕ ꯕ꯭ꯔꯦꯛ ꯑꯃꯇꯪ ꯂꯧꯃꯤꯟꯅꯁꯤ꯫ The best cake and confectioneries in your city. Taste and feels heavenly. Likla Bakery, now open at Moirangkhom. Bhai Gurudas Group of Institution, Sangrur, ꯄꯟꯖꯥꯕꯅ students ꯈꯨꯗꯤꯡꯃꯛꯀꯤ ꯏꯃꯦꯖꯤꯅꯦꯁꯟꯒꯤ ꯄꯥꯊ ꯗꯤꯁꯀꯚꯔ ꯇꯧꯕꯒꯤ ꯃꯊꯛꯇ ꯅꯣꯂꯦꯖꯀꯤ ꯏꯝꯄꯣꯔꯇꯦꯟꯁ ꯃꯇꯤꯛ ꯆꯥꯅ ꯄꯤꯔꯤꯕ ꯃꯐꯝꯅꯤ꯫ ꯑꯦꯖꯨꯀꯦꯁꯟ ꯄꯤꯕ ꯈꯛꯇꯪ ꯅꯠꯇꯅ ꯍꯌꯦꯡꯒꯤ ꯌꯨꯝꯕꯤꯔꯣꯜ ꯄꯨꯊꯣꯛꯄ ꯏꯟꯁꯇꯤꯇ꯭ꯌꯨꯠꯅꯤ꯫ Ladies Fitness World, Keishampat Junction, Tiddim Main Road. ꯏꯍꯥꯟ ꯍꯥꯟꯕ ꯑꯣꯏꯅ ꯍꯥꯡꯗꯣꯛꯆꯕ ꯅꯨꯄꯤ ꯈꯛꯇꯒꯤ ꯑꯣꯏꯕ ꯐꯤꯠꯅꯦꯁ ꯁꯦꯟꯇꯔꯅꯤ꯫ ꯐꯤꯠꯅꯦꯁ ꯁꯦꯟꯇꯔ ꯑꯁꯤꯗ ꯑꯦꯔꯣꯕꯤꯛꯁ, ꯖꯨꯝꯕꯥ ꯑꯃꯁꯨꯡ ꯃꯈꯜ ꯈꯨꯗꯤꯡꯒꯤ ꯕꯣꯗꯤ ꯕꯤꯜꯗꯤꯡ ꯏꯀ꯭ꯋꯤꯞꯃꯦꯟꯠꯁꯨ ꯊꯝꯖꯔꯤ꯫ ꯑꯗꯣꯝꯅ ꯑꯗꯣꯝꯒꯤ ꯀꯟꯚꯤꯅꯤꯌꯦꯟꯠ ꯑꯣꯏꯕ ꯈꯨꯗꯣꯡꯆꯥꯕ ꯃꯇꯝ ꯑꯃ ꯌꯦꯡꯂꯒ ꯁꯥꯟꯅꯕ ꯂꯥꯛꯄꯤꯌꯨ꯫ ꯉꯁꯤꯗꯤ ꯖꯨꯋꯥꯔ ꯍꯥꯖꯤꯟꯒꯦ꯫ ꯇꯨꯔꯦ, ꯂꯣꯏ ꯇꯨꯔꯦ꯫ ꯀꯔꯤꯅꯣ ꯑꯩ ꯇꯨꯔꯤꯁꯦ? ꯃꯁꯤ ꯀꯔꯤ ꯌꯥꯎꯖꯥꯠꯅꯣ? ꯁꯤꯗꯤ ꯌꯣꯠꯁꯤꯅꯅꯤꯅꯦꯍꯦ꯫ ꯃꯁꯤꯒꯤ ꯌꯣꯠꯁꯤꯗꯤ ꯇꯥꯇꯥ ꯇꯤꯁꯀꯣꯅꯤꯅꯦ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ Beneath 100 meters from the earth's surface, naturally filtered through sand and stones, pure, clean, and healthy water. ꯖꯣꯂꯤꯞ, 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯁꯤꯡ꯫ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯅ ꯕꯦꯡꯛꯀꯤ ꯗꯔꯀꯥꯔ ꯑꯣꯏꯕ ꯁꯦꯟꯐꯝ ꯂꯧꯔꯒ ꯅꯨꯄꯤ ꯈꯛꯇꯒꯤ ꯑꯣꯏꯕ ꯁꯣꯁꯥꯏꯇꯤꯁꯤꯡꯗ ꯐꯤꯁꯥꯀꯣꯟ ꯑꯃꯗꯤ ꯐꯤ ꯇꯨꯅꯕ ꯃꯦꯁꯤꯟ ꯌꯦꯟꯊꯣꯛꯄꯒꯤ ꯊꯧꯔꯝ ꯑꯃ ꯉꯔꯥꯡ ꯂꯣꯛꯇꯥꯛ ꯃꯔꯨ ꯐꯨꯕꯥꯂꯥꯗ ꯂꯩꯕ ꯗꯤ ꯐꯨꯕꯥꯂꯥ ꯃꯅꯤꯡ ꯋꯥꯔꯗ ꯅꯝꯕꯔ 3 ꯂꯝꯖꯤꯡ ꯃꯩꯔꯥ ꯁꯦꯔꯤꯀꯝ ꯍꯦꯟꯂꯨꯝ ꯑꯦꯟ ꯍꯦꯟꯗꯤꯀ꯭ꯔꯥꯐ ꯀꯣꯑꯣꯄꯔꯦꯇꯤꯚ ꯁꯣꯁꯥꯏꯇꯤ ꯂꯤꯃꯤꯇꯦꯗꯇ ꯃꯣꯏꯔꯥꯡ ꯀꯦꯟꯗ꯭ꯔꯗ ꯃꯤꯔꯦꯞ ꯑꯣꯏꯈꯤꯕ ꯊꯣꯉꯥꯝ ꯁꯥꯟꯇꯤꯅ ꯌꯦꯟꯊꯣꯛꯈ꯭ꯔꯦ꯫ ꯊꯧꯔꯝ ꯑꯗꯨꯗ ꯐꯨꯕꯥꯂꯥ ꯈꯨꯜꯗꯒꯤ ꯑꯣ ꯕꯣꯔꯆꯟꯗ꯭ꯔ, ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯀꯤ ꯖꯦꯅꯔꯦꯜ ꯁꯦꯀ꯭ꯔꯦꯇꯔꯤ ꯑꯦꯝ ꯎꯠꯇꯝ ꯀꯨꯃꯥꯔ ꯑꯃꯗꯤ ꯄ꯭ꯔꯣꯒ꯭ꯔꯦꯁꯤꯚ ꯐ꯭ꯔꯟꯠ ꯑꯁꯤꯒꯤ ꯚꯥꯏꯁ ꯄ꯭ꯔꯁꯤꯗꯦꯟꯠ ꯑꯦꯟ ꯔꯣꯃꯤꯠꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯣꯉꯥꯝ ꯁꯥꯟꯇꯤꯅ ꯃꯈꯥ ꯇꯥꯅ ꯍꯥꯏꯈꯤꯕꯗ, ꯀꯦꯟꯗ꯭ꯔ ꯑꯁꯤꯒꯤ ꯃꯅꯨꯡꯗ ꯁꯦꯝꯈꯤꯕ ꯁꯣꯁꯥꯏꯇꯤ 50ꯃꯛꯇ ꯃꯇꯦꯡ ꯄꯥꯡꯅꯅꯕ ꯍꯣꯠꯅꯔꯤ꯫ ꯃꯁꯥꯒꯤ ꯈꯨꯠꯁꯨ ꯈꯨꯠꯂꯥꯏ ꯐꯪꯂꯕ ꯁꯣꯁꯥꯏꯇꯤꯒꯤ ꯃꯦꯝꯕꯔꯁꯤꯡꯅ ꯆꯥꯎꯈꯠꯄ ꯃꯣꯏꯔꯥꯡ ꯀꯦꯟꯗ꯭ꯔ ꯑꯃ ꯑꯣꯏꯍꯟꯅꯅꯕ ꯄꯨꯟꯅ ꯍꯣꯠꯅꯃꯤꯟꯅꯁꯤ ꯍꯥꯏꯈꯤ꯫ ꯋꯥꯔꯒꯤ ꯋꯥꯔꯤ ꯅꯤꯡꯁꯤꯡꯖꯔꯒ ꯑꯩꯈꯣꯏꯒꯤ ꯃꯩꯇꯩ ꯅꯨꯄꯤꯁꯤꯡꯅ ꯑꯩꯈꯣꯏꯒꯤ ꯃꯅꯤꯄꯨꯔ ꯈꯨꯟꯅꯥꯏꯁꯤꯕꯨ ꯃꯅꯤꯄꯨꯔꯒꯤ ꯁꯛꯇꯝ ꯉꯥꯛꯅꯕ ꯍꯣꯠꯅꯕꯗ ꯂꯧꯈꯤꯕ ꯊꯧꯗꯥꯡ ꯑꯗꯨꯒꯨꯝꯅ ꯉꯁꯤ ꯑꯩꯈꯣꯏꯒꯤ ꯁꯣꯠꯊꯔꯕ ꯁꯦꯟꯃꯤꯠꯂꯣꯟꯁꯦ ꯁꯣꯏꯗꯅꯃꯛꯀꯤ ꯃꯩꯇꯩ ꯅꯨꯄꯤꯁꯤꯡꯅ ꯀꯜꯂꯛꯀꯅꯤ ꯍꯥꯏꯕꯒꯤ ꯋꯥꯈꯜꯂꯣꯟꯗꯨꯗꯅꯤ ꯑꯩꯅ ꯉꯁꯤ ꯃꯩꯇꯩ ꯅꯨꯄꯤꯒꯤ ꯁꯣꯁꯥꯏꯇꯤꯁꯤꯡꯗ ꯍꯦꯟꯅ ꯏꯟꯇꯔꯦꯁ ꯂꯩꯅ ꯃꯈꯣꯏꯗ ꯍꯥꯟꯅ ꯄ꯭ꯔꯥꯏꯌꯣꯔꯤꯇꯤ ꯄꯤꯖꯔꯒ ꯃꯈꯣꯏꯒ ꯈꯨꯠꯁꯝꯅꯔꯒ ꯃꯁꯤꯒꯨꯝꯕ ꯁꯦꯟꯊꯣꯛ ꯂꯝꯕꯤ ꯂꯩꯅꯕ ꯍꯣꯠꯅꯖꯔꯤꯕꯁꯦ꯫ ꯑꯗꯨꯕꯨ ꯑꯩꯒꯤ ꯃꯤꯌꯥꯝꯒꯤꯗꯃꯛꯇ ꯑꯩꯅ ꯇꯧꯖꯅꯤꯡꯕꯗꯨꯗꯤ ꯂꯦꯞꯇꯅ ꯑꯗꯨꯃꯛ ꯇꯧꯖꯒꯅꯤ, ꯁꯤꯅꯤ ꯑꯩꯅ ꯊꯝꯖꯅꯤꯡꯉꯤꯕ ꯋꯥꯐꯝꯁꯦ꯫ ꯊꯧꯕꯥꯜ ꯗꯤꯁꯇ꯭ꯔꯤꯛꯀꯤ ꯃꯅꯨꯡ ꯆꯟꯕ ꯆꯔꯥꯡꯄꯥꯠ ꯃꯃꯥꯡ ꯂꯩꯀꯥꯏ ꯑꯔꯣꯡ ꯇꯨꯔꯦꯜ ꯃꯊꯛꯇ ꯂꯧ ꯄꯔꯤ 200ꯔꯣꯝꯗ ꯏꯁꯤꯡ ꯄꯤꯔꯤꯕ ꯀꯦꯅꯦꯜ ꯑꯁꯤꯒꯤ ꯗꯥꯝ ꯉꯁꯤ ꯁꯣꯔꯣꯛꯈꯥꯏꯕꯝ ꯏꯉꯣꯆꯥ ꯀꯧꯕ ꯃꯤꯑꯣꯏ ꯑꯃꯅ ꯁꯦꯝꯖꯤꯟꯕ ꯍꯧꯈ꯭ꯔꯦ ꯍꯥꯏꯔꯤ꯫ ꯁꯦꯟꯇ꯭ꯔꯦꯜ ꯖꯦꯜ ꯃꯅꯨꯡꯗ ꯂꯩꯔꯤꯕ ꯅꯨꯄꯤ ꯕꯟꯗꯤꯁꯤꯡꯒꯤ ꯑꯣꯏꯕ ꯍꯦꯜꯊ ꯀꯦꯝꯞ ꯑꯃ ꯉꯁꯤ ꯖꯦꯜ ꯃꯅꯨꯡꯗ ꯄꯥꯡꯊꯣꯛꯈ꯭ꯔꯦ꯫ ꯃꯦꯛꯁꯀꯤ ꯃꯈꯥꯗ ꯃꯩꯇꯩ ꯂꯩꯃꯔꯣꯜ ꯁꯤꯟꯅꯥꯏ ꯁꯪ ꯑꯃꯁꯨꯡ SP central ꯖꯦꯜꯅ ꯄꯨꯟꯅ ꯁꯤꯟꯗꯨꯅ ꯄꯥꯡꯊꯣꯛꯈꯤꯕ ꯍꯦꯜꯊ ꯀꯦꯝꯞ ꯑꯗꯨꯗ ꯖꯦꯜꯒꯤ SP Subhas Chandra, MLSSꯀꯤ ꯃꯦꯗꯤꯀꯦꯜ ꯑꯣꯐꯤꯁꯔ ꯏꯟꯆꯥꯔꯖ ꯂꯛꯈꯤꯄꯤꯌꯥꯔꯤ ꯑꯃꯗꯤ ꯑꯇꯩ ꯃꯦꯝꯕꯔ ꯀꯌꯥꯁꯨ ꯁꯔꯨꯛ ꯌꯥꯈꯤ꯫ HIV ꯑꯃꯗꯤ ꯍꯦꯄꯥꯇꯥꯏꯇꯤꯁ Cꯒꯤ ꯁ꯭ꯀ꯭ꯔꯤꯅꯤꯡ ꯇꯦꯁ ꯑꯃꯁꯨ ꯄꯥꯡꯊꯣꯛꯈꯤ꯫ ꯖꯦꯜꯒꯤ SP Subhas ꯆꯟꯗ꯭ꯔꯅ ꯍꯦꯜꯊ ꯀꯦꯝꯞ ꯑꯁꯤꯅ ꯅꯨꯄꯤꯁꯤꯡꯅ ꯃꯇꯧ ꯀꯔꯝꯅ ꯑꯅꯥ ꯑꯌꯦꯛ ꯊꯣꯛꯂꯛꯇꯅꯕ ꯆꯦꯛꯁꯤꯟ ꯊꯧꯔꯥꯡ ꯂꯧꯈꯠꯀꯗꯒꯦ ꯍꯥꯏꯕꯗꯨ ꯈꯪꯍꯟꯕ ꯉꯝꯂꯒꯅꯤ ꯐꯣꯡꯗꯣꯛꯈꯤ꯫ MLSSꯀꯤ ꯃꯦꯗꯤꯀꯦꯜ ꯑꯣꯐꯤꯁꯔ ꯏꯟꯆꯥꯔꯖ ꯂꯛꯈꯤꯄꯤꯌꯥꯔꯤꯅ ꯍꯥꯏꯈꯤꯕꯗ, ꯁꯃꯥꯖ ꯑꯁꯤꯒꯤ ꯑꯈꯨꯕ ꯃꯤꯠꯌꯦꯡꯅ HIV positive ꯑꯣꯏꯔꯕ ꯃꯤꯑꯣꯏ ꯀꯌꯥ ꯂꯥꯌꯦꯡꯕꯒꯤ ꯇꯥꯟꯖꯥ ꯐꯪꯗꯨꯅ ꯂꯩꯔꯤ꯫ ꯄꯣꯖꯤꯇꯤꯚ ꯑꯣꯏꯔꯕ ꯃꯤꯑꯣꯏ ꯀꯌꯥ ꯃꯇꯝ ꯆꯥꯅ ꯑꯦꯋꯥꯔꯅꯦꯁ ꯄꯤꯗꯨꯅ ꯇꯨꯡꯒꯤ ꯄꯨꯟꯁꯤꯗ ꯑꯍꯣꯡꯕ ꯑꯃ ꯄꯨꯔꯛꯅꯕꯒꯤ ꯄꯥꯟꯗꯝꯗ ꯍꯦꯜꯊ ꯀꯦꯝꯞ ꯑꯁꯤ ꯄꯥꯡꯊꯣꯛꯄꯅꯤ ꯍꯥꯏꯈꯤ꯫ ꯗꯥꯛꯇꯔ ꯑꯃꯒ ꯑꯩꯈꯣꯏꯒꯤ ꯑꯅꯥꯕ ꯑꯃꯒꯁꯦ ꯑꯩ ꯏꯁꯥꯃꯛꯅꯤ ꯈꯜꯂꯒ ꯑꯩꯒꯤ ꯅꯨꯡꯉꯥꯏꯇꯕ, ꯑꯔꯣꯠꯄ, ꯑꯩꯈꯣꯏꯒꯤ ꯑꯔꯣꯟꯕ ꯁꯥꯖꯠ ꯆꯠꯂꯨꯔꯒꯁꯨ ꯃꯉꯣꯟꯗꯗꯤ 100% ꯋꯥꯔꯤ ꯂꯤꯊꯣꯛꯄꯤꯕ, ꯀꯣꯟꯐꯥꯏꯠ ꯇꯧꯕꯤꯕ ꯁꯤ ꯗꯔꯀꯥꯔꯅꯦꯕ꯫ World Day Against Trafficking in Personꯒꯤ ꯊꯧꯔꯝ ꯕꯤꯁꯅꯨꯄꯨꯔ ꯗꯤꯁꯇ꯭ꯔꯤꯛꯀꯤ ꯑꯣꯏꯅ ꯊꯝꯅꯥꯄꯣꯛꯄꯤꯗ ꯂꯩꯕ ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌ ꯃꯟꯗꯤꯔ ꯃꯣꯏꯔꯥꯡꯗ ꯄꯥꯡꯊꯣꯛꯈ꯭ꯔꯦ꯫ ꯆꯥꯏꯜꯗꯂꯥꯏꯟ ꯕꯤꯁꯅꯨꯄꯨꯔ ꯀ꯭ꯂꯕꯅ ꯁꯤꯟꯗꯨꯅ ꯄꯥꯡꯊꯣꯛꯈꯤꯕ ꯊꯧꯔꯝ ꯑꯗꯨꯗ ꯆꯥꯏꯜꯗꯂꯥꯏꯟ ꯕꯤꯁꯅꯨꯄꯨꯔ ꯀ꯭ꯂꯕꯀꯤ ꯗꯤꯔꯦꯛꯇꯔ ꯂꯃꯥꯕꯝ ꯄꯤꯁꯛ ꯁꯤꯡꯍ, ꯀꯣꯑꯣꯔꯗꯤꯅꯦꯇꯔ ꯁꯅꯁꯝ ꯔꯦꯕꯤꯀꯥ ꯗꯦꯕꯤ, ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌ ꯃꯟꯗꯤꯔꯒꯤ ꯑꯦꯁꯤꯁꯇꯦꯟꯠ ꯇꯤꯆꯔ ꯐꯤꯂꯦꯝ ꯔꯥꯖꯨ ꯑꯃꯗꯤ ꯋꯥꯔꯗꯦꯟ ꯁꯣꯐꯤꯌꯥꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯗꯤꯔꯦꯛꯇꯔ ꯄꯤꯁꯛꯅ ꯇ꯭ꯔꯥꯐꯤꯀꯤꯡꯒꯤ ꯃꯔꯝꯗ ꯈꯪꯍꯟꯕꯒ ꯂꯣꯏꯅꯅ ꯃꯇꯧ ꯀꯔꯝꯅ ꯉꯥꯛꯊꯣꯛꯀꯅꯤ ꯍꯥꯏꯕ ꯋꯥꯐꯝꯁꯤꯡ ꯊꯝꯈꯤ꯫ ADC ꯆꯥꯟꯗꯦꯜꯅ ꯁ꯭ꯄꯣꯟꯁꯔ ꯇꯧꯗꯨꯅ ꯑꯍꯥꯟꯕ ꯑꯁꯥ ꯃ꯭ꯌꯨꯖꯤꯀꯦꯜ ꯐꯦꯁꯇꯤꯚꯦꯜ ꯀꯝ ꯑꯦꯋꯥꯔꯗ ꯌꯦꯟꯊꯣꯛꯄꯒꯤ ꯊꯧꯔꯝ ꯑꯃ ꯉꯁꯤ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯀꯤ ꯑꯣꯗꯤꯇꯣꯔꯤꯌꯝꯗ ꯄꯥꯡꯊꯣꯛꯈ꯭ꯔꯦ꯫ ꯑꯣꯜ ꯆꯥꯟꯗꯦꯜ ꯑꯥꯔꯇꯤꯁ ꯑꯦꯁꯣꯁꯤꯌꯦꯁꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ADC ꯆꯥꯟꯗꯦꯜꯒꯤ ꯆꯤꯌꯔꯃꯦꯟ ꯂꯨꯈꯣꯁꯩꯖꯧ, ꯚꯥꯏꯁ ꯄ꯭ꯔꯁꯤꯗꯦꯟꯠ ꯖꯩ ꯂꯝꯀꯥꯡ, ꯑꯦꯛꯖꯤꯀ꯭ꯌꯨꯇꯤꯚ ꯃꯦꯝꯕꯔ ꯇꯣꯡꯁꯤꯟ ꯂꯤꯚꯤꯡꯁꯟ ꯑꯃꯗꯤ ꯑꯇꯩ ꯃꯦꯝꯕꯔ ꯀꯌꯥꯁꯨ ꯁꯔꯨꯛ ꯌꯥꯈꯤ꯫ ꯑꯣꯜ ꯆꯥꯟꯗꯦꯜ ꯑꯥꯔꯇꯤꯁ ꯑꯦꯁꯣꯁꯤꯌꯦꯁꯟꯒꯤ ꯄ꯭ꯔꯁꯤꯗꯦꯟꯠ TH ꯖꯅꯥꯈꯥꯟꯅ ꯑꯦꯁꯣꯁꯤꯌꯦꯁꯟ ꯑꯁꯤꯅ ꯍꯧꯖꯤꯛ ꯐꯥꯎꯕꯗ ꯂꯧꯔꯤꯕ ꯊꯧꯗꯥꯡ ꯃꯤꯌꯥꯝꯗ ꯈꯪꯍꯟꯈꯤ꯫ ꯇꯨꯡꯗ ꯏꯁꯩ ꯅꯣꯡꯃꯥꯏꯒꯤ ꯊꯧꯔꯝꯗ ꯑꯊꯣꯏ ꯑꯍꯦꯟ ꯇꯥꯔꯕ ꯃꯤꯑꯣꯏ 11ꯗ ꯃꯅꯥ ꯃꯊꯨꯝ ꯌꯦꯟꯊꯣꯛꯈꯤ꯫ ꯑꯣꯏꯅꯥꯝ ꯁꯑꯣꯝꯕꯨꯡꯗ ꯂꯣꯀꯦꯜ ꯌꯨ ꯊꯛꯂꯨꯕꯗꯒꯤ ꯃꯤꯑꯣꯏ ꯀꯌꯥ ꯁꯤꯈꯤꯕ ꯑꯃꯗꯤ ꯀꯌꯥ ꯑꯃꯅ ꯂꯥꯏꯀꯠꯅꯔꯤꯕ ꯑꯁꯤ ꯂꯝꯗꯝ ꯑꯁꯤꯗ ꯂꯩꯉꯥꯛꯅ ꯂꯤꯁꯥꯡꯁꯤꯠꯅ ꯆꯠꯊꯔꯛꯄ ꯃꯌꯥꯏ ꯀꯥꯕ ꯅꯤꯁꯥꯒꯤ ꯄꯣꯠꯂꯝꯁꯤꯡ ꯑꯥꯏꯟ ꯀꯥꯏꯅ ꯃꯔꯥꯡ ꯀꯥꯏꯅ ꯐꯪꯍꯟꯕꯗꯒꯤ ꯊꯣꯛꯍꯜꯂꯛꯄꯅꯤ ꯍꯥꯏꯅ ꯀꯥꯗꯥꯅ ꯐꯣꯡꯗꯣꯔꯛꯂꯤ꯫ ꯊꯣꯛꯈꯤꯕ ꯂꯥꯏꯕꯛ ꯊꯤꯕ ꯊꯧꯗꯣꯛ ꯑꯗꯨ ꯆꯦꯟꯅꯔꯤꯕꯁꯤꯡ ꯑꯊꯨꯕ ꯃꯇꯝꯗ ꯃꯇꯤꯛ ꯆꯥꯕ ꯑꯥꯏꯟꯒꯤ ꯆꯩꯔꯥꯛ ꯄꯤꯒꯗꯕꯅꯤ ꯑꯃꯗꯤ ꯑꯥꯏꯟ ꯉꯥꯛꯄ ꯉꯝꯗ꯭ꯔꯕ ꯃꯅꯤꯄꯨꯔ ꯂꯩꯉꯥꯛ ꯑꯁꯤꯅ ꯃꯣꯔꯦꯜ ꯔꯦꯁꯄꯣꯟꯁꯤꯕꯜ ꯂꯧꯗꯨꯅ ꯂꯩꯈꯤꯗ꯭ꯔꯕ ꯑꯃꯗꯤ ꯂꯥꯏꯀꯠꯅꯔꯤꯕꯁꯤꯡꯗ ꯃꯇꯤꯛ ꯆꯥꯕ ꯀꯝꯄꯦꯟꯁꯦꯁꯟ ꯄꯤꯒꯗꯕꯅꯤ ꯍꯥꯏꯔꯤ꯫ ꯍꯧꯖꯤꯛ ꯑꯃꯨꯛ ꯍꯟꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯧꯖꯤꯛ ꯃꯈꯥ ꯇꯥꯕ ꯄꯥꯎ ꯑꯃꯨꯛ ꯄꯤꯖꯔꯤ꯫ ꯕꯤꯍꯥꯔꯒꯤ ꯆꯤꯐ ꯃꯤꯅꯤꯁꯇꯔ ꯅꯤꯇꯤꯁ ꯀꯨꯃꯥꯔꯅ ꯀꯪꯒ꯭ꯔꯦꯁ ꯑꯃꯗꯤ ꯑꯇꯣꯞꯄ ꯄꯣꯂꯤꯇꯤꯀꯦꯜ ꯄꯥꯔꯇꯤ ꯀꯌꯥꯒ ꯄꯨꯟꯅ ꯆꯠꯃꯤꯟꯅꯗꯨꯅ ꯂꯩꯔꯝꯕꯗꯒꯤ ꯆꯤꯐ ꯃꯤꯅꯤꯁꯇꯔ ꯐꯥꯎꯕ ꯐꯝ ꯊꯥꯗꯣꯛꯈꯤꯕ ꯑꯗꯨ ꯑꯆꯨꯝꯕ ꯈꯣꯡꯊꯥꯡꯅꯤ ꯍꯥꯏꯅ JDU Manipur state ꯌꯨꯅꯤꯠꯀꯤ ꯄ꯭ꯔꯁꯤꯗꯦꯟꯠ ꯍꯪꯈꯥꯡ ꯄꯥꯎꯅ ꯐꯣꯡꯗꯣꯛꯈ꯭ꯔꯦ꯫ ꯉꯁꯤ ꯍꯇꯥꯗ ꯂꯩꯕ JDUꯒꯤ ꯑꯣꯐꯤꯁꯇ ꯎꯅꯕꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯉꯁꯤ ꯄꯥꯎꯃꯤꯁꯤꯡꯒ ꯎꯅꯕ ꯑꯗꯨꯗ ꯄꯥꯔꯇꯤ ꯑꯁꯤꯒꯤ ꯁꯤꯅꯤꯌꯔ ꯚꯥꯏꯁ ꯄ꯭ꯔꯁꯤꯗꯦꯟꯠ ꯂꯤꯝꯖꯥꯡꯂꯦꯠ ꯍꯥꯎ, ꯚꯥꯏꯁ ꯄ꯭ꯔꯁꯤꯗꯦꯟꯠ N Biren, general secretary N ꯗꯣꯔꯦꯟꯗ꯭ꯔꯣ ꯑꯃꯗꯤ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ ꯄ꯭ꯔꯁꯤꯗꯦꯟꯠ ꯍꯪꯈꯥꯡꯄꯥꯎꯅ ꯃꯈꯥ ꯇꯥꯅ ꯐꯣꯡꯗꯣꯛꯈꯤꯕꯗ, ꯀꯪꯒ꯭ꯔꯦꯁ ꯄꯥꯔꯇꯤ ꯑꯃꯗꯤ ꯑꯇꯣꯞꯄ ꯄꯣꯂꯤꯇꯤꯀꯦꯜ ꯄꯥꯔꯇꯤ ꯈꯔꯒ ꯕꯤꯍꯥꯔꯗ ꯁꯔꯀꯥꯔ ꯁꯦꯝꯃꯤꯟꯅꯗꯨꯅ ꯂꯩꯉꯥꯛ ꯆꯠꯊꯕꯗ ꯏꯃꯨꯡ ꯃꯅꯨꯡꯒꯤ ꯑꯣꯏꯕ ꯔꯥꯖꯅꯤꯇꯤꯅ ꯍꯦꯟꯅ ꯃꯔꯨꯑꯣꯏꯅ ꯂꯧꯕꯒꯤ ꯃꯑꯣꯡꯗ ꯑꯇꯣꯞꯄ ꯄꯣꯂꯤꯇꯤꯀꯦꯜ ꯄꯥꯔꯇꯤꯁꯤꯡꯅ ꯆꯠꯊꯔꯛꯄ ꯊꯧꯑꯣꯡ ꯑꯗꯨ ꯌꯥꯅꯤꯡꯗꯕꯗꯒꯤ ꯃꯍꯥꯛꯅ ꯆꯤꯐ ꯃꯤꯅꯤꯁꯇꯔꯒꯤ ꯐꯝꯗꯒꯤ ꯔꯤꯖꯥꯏꯟ ꯇꯧꯈꯤꯕꯅꯤ꯫ ꯃꯍꯥꯛꯅ ꯔꯤꯖꯥꯏꯟ ꯇꯧꯈꯤꯕ ꯑꯁꯤ ꯕꯤꯍꯥꯔꯒꯤ ꯃꯤꯌꯥꯝ ꯑꯃꯗꯤ ꯂꯩꯕꯥꯛ ꯃꯤꯌꯥꯝꯒꯤ ꯈꯟꯅ ꯇꯧꯈꯤꯕ ꯔꯤꯖꯥꯏꯟꯅꯤ꯫ ꯃꯁꯤ ꯈꯪꯅ ꯄꯥꯜꯂꯤꯕ ꯂꯩꯉꯥꯛ ꯑꯁꯤꯅ ꯃꯤꯌꯥꯝꯒꯤ ꯑꯄꯥꯝꯕꯁꯤꯡ ꯃꯥꯡꯍꯟꯕꯤꯒꯅꯨ꯫ ꯑꯦꯖꯨꯀꯦꯁꯟ, ꯃꯍꯩ ꯃꯁꯤꯡ ꯇꯝꯕ ꯑꯃꯗꯤ ꯃꯤꯌꯥꯝꯗ ꯐꯨꯗ ꯁꯦꯀ꯭ꯌꯨꯔꯤꯇꯤ ꯑꯦꯛꯀꯤ ꯃꯈꯥꯗ ꯐꯪꯍꯟꯒꯗꯕ ꯆꯥꯛꯊꯨꯝꯁꯤꯡ ꯆꯞ ꯆꯥꯅ ꯐꯪꯍꯟꯕꯤꯌꯨ꯫ ꯆꯤꯡꯗ ꯀ꯭ꯂꯥꯁ 9ꯗꯒꯤ 12 ꯐꯥꯎꯕꯒꯤ ꯃꯅꯨꯡꯗ ꯃꯍꯩ ꯇꯝꯂꯤꯕ ꯃꯍꯩꯔꯣꯏꯁꯤꯡꯒꯤ ꯑꯈꯟꯅꯕ ꯄꯣꯂꯤꯁꯤ ꯁꯦꯝꯕꯤꯌꯨ꯫ BJPꯒꯤ ꯂꯩꯉꯥꯛ ꯑꯁꯤꯅ ꯄꯥꯏꯈꯠꯂꯛꯄ ꯆꯥꯎꯈꯠ ꯊꯧꯔꯥꯡꯒꯤ ꯊꯕꯛꯁꯤꯡꯗꯁꯨ JDU Manipur state ꯌꯨꯅꯤꯠꯅ ꯑꯉꯝꯕ ꯃꯇꯦꯡ ꯄꯥꯡꯒꯅꯤ ꯍꯥꯏꯈꯤ꯫ ꯆꯨꯔꯆꯥꯟꯄꯨꯔ ꯂꯥꯛꯑꯒ ꯌꯨꯝ ꯚꯥꯔꯥ ꯂꯧꯕꯗꯤ ꯑꯔꯥꯏꯕ ꯅꯠꯇꯦ꯫ ꯏꯝꯐꯥꯜ ꯗꯤꯜꯍꯤ ꯆꯠꯅꯕꯒꯤ ꯑꯦꯔꯦꯟꯖꯃꯦꯟ ꯇꯧꯕꯒ ꯆꯞ ꯃꯥꯟꯅꯔꯦ꯫ ꯑꯗꯨꯅ ꯃꯁꯤ ꯀꯔꯝꯍꯥꯏꯅ ꯉꯝꯒꯗꯦ ꯍꯥꯏꯕꯗ, ꯑꯍꯥꯟꯕꯗ ꯀ꯭ꯂꯥꯁ 9, 10, 11, 12 ꯂꯦꯚꯦꯜ ꯐꯪꯁꯅꯦꯜ ꯑꯣꯏꯅꯅꯕ ꯄꯣꯂꯤꯁꯤ ꯑꯃ ꯄꯨꯊꯣꯛꯎ꯫ ꯑꯩꯗꯤ ꯈꯪꯉꯦ, ꯑꯩ ꯃꯗꯨꯒꯤ ꯄꯣꯂꯤꯁꯤꯗꯣ ꯑꯩꯗꯤ ꯈꯪꯉꯦ, ꯂꯨꯁꯨ ꯂꯨꯗꯦ ꯁꯔꯀꯥꯔ ꯑꯃꯒꯤꯗꯃꯛꯇ꯫ ꯑꯗꯨꯕꯨ ꯇꯧꯅꯤꯡꯕꯒꯤ ꯋꯤꯂꯤꯡꯅꯦꯁ, ꯀꯣꯃꯤꯠꯃꯦꯟ ꯑꯗꯨ ꯈꯛꯇꯅꯤ ꯋꯥꯠꯂꯤꯁꯦ꯫ ꯑꯗꯨꯅ ꯄ꯭ꯔꯖꯥꯒꯤ ꯑꯥꯁꯥꯗꯣ ꯁꯤꯒꯨꯝꯕ ꯁꯔꯀꯥꯔꯁꯤꯅ ꯇꯧꯕꯤꯔꯛꯄ ꯃꯇꯝꯗ, ꯍꯦꯛꯇ ꯑꯇꯩ ꯄꯥꯔꯇꯤꯅ, UPA ꯒ꯭ꯔꯨꯞꯀꯤ ꯄꯥꯔꯇꯤꯅ ꯍꯨꯜꯂꯛꯄ ꯃꯇꯝꯗ, JDUꯁꯨ NDA ꯑꯣꯏꯔꯕꯅꯤꯅ, JDU ꯐꯩꯒ꯭ꯔꯛ ꯐꯩꯅ ꯈꯜꯂꯒ ꯑꯩꯈꯣꯏ ꯊꯦꯡꯅꯒꯦ ꯍꯥꯏꯕ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯒꯤ ꯕꯣꯔꯗꯔ ꯑꯦꯔꯤꯌꯥꯁꯤꯡꯗ ꯁꯦꯀ꯭ꯌꯨꯔꯤꯇꯤꯒꯤ ꯃꯄꯥꯡꯒꯜ ꯀꯟꯈꯠꯅꯅꯕ ꯊꯕꯛ ꯄꯥꯏꯈꯠꯂꯒꯅꯤ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯍꯧꯖꯤꯛ ꯐꯥꯎꯕꯒꯤꯗꯤ ISTVꯅ ꯄꯤꯖꯕ ꯄꯥꯎ ꯃꯇꯥꯡ ꯂꯣꯏꯖꯔꯦ꯫ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫